ꯑꯍꯥꯟꯕꯗ ꯌꯥꯝꯅ ꯃꯔꯨꯑꯣꯏꯕ ꯑꯞꯗꯦꯠ ꯑꯃ ꯄꯥꯎꯖꯦꯜꯗꯒꯤ ꯂꯧꯈꯠꯆꯒꯦ꯫ MP Angomcha Bimol ꯑꯀꯣꯏꯖꯝꯅ ꯊꯝꯈꯤꯕ ꯏꯔꯥꯡ ꯑꯁꯤꯒꯤ ꯋꯥꯐꯝꯗ ꯄꯥꯔꯂꯤꯌꯥꯃꯦꯟꯠ ꯅꯤꯟꯈ꯭ꯔꯦ꯫ 18ꯁꯨꯕ ꯂꯣꯛ ꯁꯚꯥ ꯄꯥꯔꯂꯤꯌꯥꯃꯦꯟꯠꯀꯤ ꯑꯍꯥꯟꯕ ꯃꯤꯐꯝꯗ ꯃꯅꯤꯄꯨꯔꯒꯤ ꯀꯣꯡꯒ꯭ꯔꯦꯁ MP Angomcha Bimol ꯑꯀꯣꯏꯖꯝꯅ ꯍꯧꯖꯤꯛ ꯊꯣꯛꯂꯤꯕ ꯏꯔꯥꯡ ꯑꯁꯤꯒꯤ ꯃꯇꯥꯡꯗ ꯊꯝꯈꯤꯕ ꯋꯥꯐꯝꯗ ꯄꯥꯔꯂꯤꯌꯥꯃꯦꯟꯠ ꯅꯤꯟꯈ꯭ꯔꯦ꯫ ꯃꯅꯤꯄꯨꯔꯒꯤ ꯏꯔꯥꯡ ꯑꯁꯤꯗ ꯏꯟꯗꯤꯌꯥ ꯑꯃꯁꯨꯡ ꯁ꯭ꯇꯦꯠꯅ ꯚꯥꯕꯣꯛ ꯑꯣꯏꯅ ꯌꯦꯡꯗꯨꯅ ꯂꯩꯔꯦ ꯍꯥꯏꯅ ꯁ꯭ꯄꯤꯀꯔ ꯑꯣꯝ ꯕꯤꯔꯂꯥꯒꯤ ꯄꯨꯛꯅꯤꯡ ꯆꯤꯡꯁꯤꯜꯂꯗꯨꯅ ꯍꯥꯎꯁꯇ ꯊꯝꯈ꯭ꯔꯦ꯫ ꯉꯔꯥꯡ ꯆꯠꯊꯈꯤꯕ ꯄꯥꯔꯂꯤꯌꯥꯃꯦꯟꯠꯀꯤ ꯃꯤꯐꯝꯗ MP Angomcha Bimol ꯑꯀꯣꯏꯖꯝꯅ ꯕ꯭ꯔꯤꯇꯤꯁ ꯃꯇꯝꯒꯤ ꯂꯣꯏꯂꯝ ꯂꯩꯉꯥꯛꯂꯣꯟ ꯑꯗꯨ ꯍꯧꯖꯤꯛꯁꯨ ꯏꯟꯗꯤꯌꯥ ꯂꯩꯉꯥꯛꯅ ꯅꯣꯔꯠ ꯏꯁꯇ ꯆꯠꯊꯔꯤ ꯍꯥꯏꯅ ꯁꯦꯟꯇꯔꯗ ꯃꯔꯥꯜ ꯁꯤꯈ꯭ꯔꯦ꯫ ꯍꯧꯖꯤꯛ ꯆꯠꯊꯔꯤꯕ ꯑꯍꯥꯟꯕ ꯁꯦꯁꯟꯗ ꯄ꯭ꯔꯁꯤꯗꯦꯟꯠ ꯍꯥꯎꯁ ꯑꯅꯤꯃꯛꯇ ꯄꯤꯈꯤꯕ ꯃꯍꯥꯛꯀꯤ ꯋꯥꯔꯣꯜ ꯑꯗꯨꯒꯤ ꯃꯣꯁꯟꯁ ꯑꯣꯐ thanks ꯈꯟꯅꯕꯗ ꯉꯔꯥꯡꯒꯤ ꯃꯍꯥꯛꯀꯤ ꯋꯥꯔꯣꯜ ꯊꯝꯂꯗꯨꯅ ꯁꯦꯟꯇꯔꯅ ꯃꯅꯤꯄꯨꯔꯒꯤ ꯏꯁꯨ ꯑꯁꯤ ꯊꯑꯣꯏꯅ ꯂꯧꯗꯕꯕꯨ MP Angomcha Bimol ꯑꯀꯣꯏꯖꯝꯅ ꯑꯀꯟꯕ ꯃꯑꯣꯡꯗ ꯌꯥꯅꯤꯡꯗꯕ ꯐꯣꯡꯗꯣꯛꯈꯤ꯫ ꯕꯤꯃꯣꯜꯅ ꯃꯈꯥ ꯇꯥꯅ ꯆꯍꯤ ꯑꯃ ꯍꯦꯜꯂꯕ ꯏꯔꯥꯡ ꯑꯁꯤꯒꯤ ꯃꯇꯥꯡꯗ ꯄ꯭ꯔꯁꯤꯗꯦꯟꯠꯅ ꯃꯍꯥꯛꯀꯤ ꯋꯥꯔꯣꯜꯗ ꯄꯟꯈꯤꯗꯕꯒ ꯂꯣꯏꯅꯅ ꯏꯟꯗꯤꯌꯥ ꯂꯩꯉꯥꯛꯅ ꯃꯔꯣꯜ ꯊꯣꯛꯇꯕ ꯚꯥꯕꯣꯛ ꯑꯃꯒꯨꯝ ꯀꯨꯝꯍꯩ ꯌꯦꯡꯗꯨꯅ ꯂꯩꯊꯣꯛꯂꯤ ꯍꯥꯏꯈꯤ꯫ ꯑꯃꯔꯣꯝꯗ ꯃꯅꯤꯄꯨꯔꯒꯤ ꯏꯔꯥꯡ ꯑꯁꯤꯗ ꯁꯦꯟꯇ꯭ꯔꯦꯜ ꯐꯣꯔꯁ ꯂꯤꯁꯤꯡ ꯀꯌꯥ ꯊꯝꯖꯤꯜꯂꯛꯂꯕꯁꯨ ꯍꯧꯖꯤꯛ ꯐꯥꯎꯕ ꯃꯤꯑꯣꯏ 60,000 ꯍꯦꯟꯅ ꯂꯥꯟꯖꯦꯟꯅꯗꯨꯅ ꯇꯣꯉꯥꯟ ꯇꯣꯉꯥꯟꯕ ꯔꯤꯂꯤꯐ ꯀꯦꯝꯞꯁꯤꯡꯗ ꯁꯪꯖꯐꯝ ꯂꯧꯗꯨꯅ ꯂꯩꯔꯤ꯫ ꯃꯤꯑꯣꯏ 60,000 ꯍꯦꯟꯅ ꯂꯥꯟꯖꯦꯟꯅꯕ ꯍꯥꯏꯕꯁꯤ ꯐꯥꯒꯤ ꯅꯠꯇꯦ ꯍꯥꯏꯈꯤ꯫ MPꯅ ꯍꯥꯏ, ꯃꯅꯤꯄꯨꯔ ꯁꯤꯚꯤꯜ ꯋꯥꯔꯒꯤ ꯐꯤꯕꯝ ꯑꯃꯗ ꯃꯨꯛꯅꯔꯤꯕ ꯅꯥꯀꯜ ꯑꯅꯤꯃꯛꯀꯤ ꯃꯤꯑꯣꯏꯁꯤꯡꯅ ꯈꯨꯠꯇ ꯈꯨꯠꯂꯥꯏ ꯄꯥꯏꯗꯨꯅ ꯃꯈꯣꯏ ꯃꯈꯣꯏꯒꯤ ꯈꯨꯜ ꯉꯥꯛꯅꯕꯅꯤ ꯍꯥꯏꯗꯨꯅ ꯈꯨꯠ ꯊꯣꯛꯅꯔꯤ꯫ ꯑꯁꯨꯛ ꯋꯥꯔꯕ ꯐꯤꯕꯝ ꯑꯃꯗ ꯂꯩꯔꯤꯕ ꯑꯁꯤꯗ ꯏꯟꯗꯤꯌꯥ ꯂꯩꯉꯥꯛꯅ ꯃꯁꯥꯒꯤ ꯁꯤꯇꯤꯖꯟꯅꯤ ꯍꯥꯏꯔꯤꯕ 19ꯁꯨꯕ ꯂꯩꯕꯥꯛ ꯑꯁꯤꯒꯤ ꯁ꯭ꯇꯦꯠ ꯑꯣꯏꯈꯤꯕ ꯃꯅꯤꯄꯨꯔꯕꯨ ꯅꯥꯊꯩꯗꯨꯅ ꯍꯧꯖꯤꯛ ꯐꯥꯎꯕ ꯍꯟꯅ ꯌꯦꯡꯗꯅ ꯂꯩꯕ ꯉꯝꯂꯤ ꯍꯥꯏꯅꯁꯨ ꯁꯦꯟꯇꯔꯅ ꯃꯔꯥꯜ ꯁꯤꯈꯤ꯫ MP Angomcha Bimol ꯑꯀꯣꯏꯖꯝꯅ ꯁꯦꯟꯇꯔ ꯂꯩꯉꯥꯛꯇ ꯊꯝꯈꯤꯕ ꯋꯥꯐꯝ ꯑꯗꯨꯒꯤ ꯃꯔꯛ ꯊꯠꯂꯗꯨꯅ BJPꯒꯤ MP ꯅꯤꯁꯤꯀꯥꯟꯇ ꯗꯨꯕꯦꯅ ꯌꯥꯅꯤꯡꯗꯕ ꯐꯣꯡꯗꯣꯛꯇꯨꯅ ꯋꯥ ꯉꯥꯡꯕ ꯍꯧꯔꯛꯈꯤ꯫ ꯑꯗꯨꯕꯨ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯏꯁꯨ ꯑꯁꯤꯒꯤ ꯃꯇꯥꯡꯗ ꯋꯥ ꯉꯥꯡꯂꯛꯄꯒ ꯃꯍꯥꯛ ꯋꯥ ꯉꯥꯡꯂꯣꯏ ꯍꯥꯏꯅ ꯐꯣꯡꯗꯣꯛꯂꯗꯨꯅ ꯕꯤꯃꯣꯜꯅ ꯃꯍꯥꯛꯀꯤ ꯋꯥꯐꯝ ꯍꯥꯎꯁꯇ ꯊꯝꯈꯤ꯫ ꯑꯗꯨꯒ ꯃꯊꯪꯒꯤ ꯑꯞꯗꯦꯠ ꯑꯁꯤꯅ ꯄꯥꯎ ꯅꯤꯡꯈꯨꯜꯗꯒꯤ ꯂꯧꯈꯠꯆꯒꯦ꯫ ꯂꯥꯟꯁꯤ ꯑꯊꯨꯕꯗ ꯂꯣꯏꯁꯤꯟꯅꯕ ꯍꯣꯠꯅꯁꯤ꯫ ꯍꯧꯖꯤꯛ ꯊꯣꯛꯂꯤꯕ ꯃꯤꯄꯠꯇ ꯀꯨꯀꯤ ꯈꯨꯠꯂꯥꯏ ꯄꯥꯏꯕꯁꯤꯡꯅ ꯃꯤꯇꯩ ꯐꯨꯔꯨꯞꯇ ꯑꯣꯟꯁꯤꯟꯗꯨꯅ ꯍꯧꯔꯤꯕ ꯂꯥꯟ ꯑꯁꯤ ꯂꯣꯏꯁꯤꯟꯕ ꯑꯃ ꯅꯥꯏꯗ꯭ꯔꯕꯗꯤ ꯃꯤꯁꯤ ꯃꯤꯅꯥꯒꯤ ꯆꯥꯡ ꯑꯁꯨꯝ ꯑꯁꯨꯝ ꯍꯦꯟꯒꯠꯂꯛꯄ ꯌꯥꯏ꯫ ꯏꯟꯗꯤꯌꯥ ꯂꯩꯉꯥꯛꯅꯁꯨ ꯇꯧꯅꯔꯤꯕ ꯂꯥꯜꯍꯧꯂꯨꯞ ꯑꯃꯅ ꯃꯤꯆꯝ ꯃꯤꯌꯥꯝꯗ ꯑꯣꯟꯁꯤꯟꯗꯨꯅ ꯅꯣꯡꯃꯩ ꯀꯥꯞꯄ, ꯕꯣꯝ ꯀꯥꯞꯁꯤꯟꯕ ꯍꯥꯏꯕꯁꯤ ꯑꯥꯏꯟꯅ ꯁꯨꯛꯌꯥ ꯌꯥꯗꯦ꯫ ꯍꯧꯖꯤꯛ ꯍꯥꯟꯅ ꯁꯨ ꯆꯠꯅꯔꯝꯂꯕꯁꯨ ꯁꯨꯒꯤ ꯃꯇꯝ ꯂꯣꯏꯈ꯭ꯔꯦ, ꯑꯗꯨꯕꯨ ꯁꯨ ꯑꯃꯨꯛ ꯁꯥꯡꯗꯣꯛꯂꯤꯕ꯭ꯔꯥ ꯅꯠꯇ꯭ꯔꯒ ꯂꯩꯇꯕ꯭ꯔꯥ ꯍꯥꯏꯕ ꯀꯅꯥꯅꯁꯨ ꯈꯪꯅꯗ꯭ꯔꯦ꯫ ꯃꯁꯤ ꯑꯉꯛꯄ ꯑꯃꯅꯤ꯫ ꯀꯨꯀꯤ ꯂꯥꯜꯍꯧꯕꯁꯤꯡꯅ ꯇꯥꯜꯂꯤꯕ ꯗꯥꯕꯤ ꯑꯁꯤ ꯂꯩꯉꯥꯛꯇ ꯂꯩꯒꯗꯕꯗ ꯃꯤꯇꯩ ꯐꯨꯔꯨꯞꯇ ꯑꯣꯟꯁꯤꯜꯂꯒ ꯃꯤꯇꯩ ꯂꯝ ꯃꯨꯟꯅꯅꯕ ꯍꯣꯠꯅꯔꯤꯕ ꯑꯁꯤꯗ ꯁꯦꯟꯇꯔ ꯂꯩꯉꯥꯛꯅ ꯈꯪꯅ ꯈꯪꯅ ꯇꯨꯃꯤꯟꯅ ꯂꯩꯁꯤꯜꯂꯤꯕ ꯑꯁꯤꯕꯨ ꯆꯨꯝꯂꯤꯕ꯭ꯔꯥ? ꯂꯝꯗꯝꯁꯤꯒꯤ ꯃꯩꯔꯥ ꯄꯥꯏꯕ ꯏꯃꯥ ꯏꯕꯦꯜꯁꯤꯡ ꯑꯃꯗꯤ ꯂꯝꯗꯝꯁꯤꯒꯤ CSOꯁꯤꯡ ꯂꯣꯏꯅꯅ ꯏꯔꯝꯗꯝꯒꯤ ꯉꯝꯈꯩ ꯀꯥꯏꯕ ꯌꯥꯔꯣꯏ ꯑꯃꯗꯤ ꯏꯃꯥ ꯂꯩꯕꯥꯛꯄꯨ ꯅꯨꯡꯁꯤꯖꯕ ꯅꯍꯥ ꯀꯌꯥꯅ ꯏꯔꯝꯗꯝ ꯑꯁꯤꯕꯨ ꯉꯥꯛ ꯁꯦꯟꯕꯒꯤ ꯊꯕꯛ ꯆꯠꯊꯔꯤ꯫ ꯈꯨꯜ ꯉꯥꯛꯄ ꯏꯆꯤꯜ ꯏꯅꯥꯎꯁꯤꯡꯅꯁꯨ ꯀꯨꯀꯤ ꯈꯨꯠꯂꯥꯏ ꯄꯥꯏꯕꯁꯤꯡꯅ ꯆꯤꯡꯈꯣꯡ ꯆꯤꯡꯌꯥꯒ ꯇꯥꯏꯅꯕ ꯈꯨꯜꯁꯤꯡꯗ ꯂꯝ ꯂꯧꯁꯤꯟꯅꯕ ꯍꯣꯠꯅꯔꯛꯄꯗ ꯃꯗꯨꯕꯨ ꯅꯝꯈꯥꯏꯗꯨꯅ ꯊꯦꯡꯅꯔꯤ꯫ ꯍꯧꯖꯤꯛ ꯊꯣꯛꯂꯤꯕ ꯂꯥꯟ ꯑꯁꯤ ꯆꯍꯤ 1ꯒ ꯊꯥ 2 ꯍꯦꯜꯂꯛꯂꯕ ꯐꯥꯎꯕꯗ ꯂꯣꯏꯁꯤꯟꯅꯕꯒꯤ ꯍꯣꯠꯅꯕ ꯃꯃꯤ ꯑꯃꯠꯇ ꯎꯕ ꯐꯪꯗ꯭ꯔꯤ꯫ ꯑꯗꯨꯕꯨ ꯂꯥꯟꯁꯤ ꯃꯇꯝ ꯁꯥꯡꯅ ꯂꯦꯞꯇꯅ ꯆꯠꯊꯔꯤꯕ ꯃꯈꯩ ꯃꯤ ꯁꯤꯕꯒꯤ ꯆꯥꯡ ꯍꯦꯟꯒꯠꯂꯛꯀꯅꯤ꯫ ꯃꯤꯁꯤ ꯃꯤꯅꯥ ꯌꯥꯝꯈꯠꯂꯛꯇ꯭ꯔꯤꯉꯩꯗ ꯂꯥꯟꯁꯤ ꯂꯣꯏꯁꯤꯟꯅꯕ ꯁꯦꯟꯇꯔ ꯂꯩꯉꯥꯛꯅ ꯁꯤꯟꯒꯗꯕꯅꯤ꯫ ꯑꯗꯨꯒ ꯃꯊꯪꯒꯤ ꯑꯞꯗꯦꯠ ꯑꯁꯤꯅ ꯀꯪꯂꯥ ꯄꯥꯎꯗꯒꯤ ꯂꯧꯈꯠꯆꯒꯦ꯫ MLA ꯃꯤꯅꯤꯁꯇꯔꯁꯤꯡꯅ ꯗꯤꯜꯂꯤꯗ ꯇꯣꯏꯅ ꯀꯦꯝꯞ ꯇꯧꯕ꯫ ꯃꯅꯤꯄꯨꯔꯒꯤ ꯍꯧꯖꯤꯛ ꯑꯣꯏꯔꯤꯕ ꯇꯪꯗꯨ ꯂꯩꯇꯥꯗꯕ ꯐꯤꯕꯝ ꯑꯁꯤꯗ MLA ꯃꯤꯅꯤꯁꯇꯔꯁꯤꯡꯅ ꯌꯥꯝꯅ ꯇꯣꯏꯅ ꯗꯤꯜꯂꯤꯗ ꯆꯠꯇꯨꯅ ꯀꯦꯝꯞ ꯇꯧꯗꯨꯅ ꯁꯦꯟꯇ꯭ꯔꯦꯜ ꯂꯤꯗꯔꯁꯤꯡ ꯎꯅꯅꯕ ꯑꯦꯄꯣꯏꯟꯠꯃꯦꯟꯠ ꯂꯧꯅꯕ ꯍꯣꯠꯅꯔꯤ ꯍꯥꯏꯕꯁꯤ ꯌꯥꯝꯅ ꯏꯀꯥꯏꯅꯤꯡꯉꯥꯏꯅꯤ꯫ ꯁ꯭ꯇꯦꯠ ꯑꯃꯒꯤ ꯂꯦꯖꯤꯁꯂꯦꯆꯔꯁꯤꯡꯅ ꯃꯈꯣꯏꯒꯤ ꯁꯦꯟꯇ꯭ꯔꯦꯜ ꯂꯤꯗꯔꯁꯤꯡ ꯎꯅꯅꯕ ꯑꯦꯄꯣꯏꯟꯠꯃꯦꯟꯠ ꯂꯧꯅꯕ ꯍꯣꯠꯅꯕꯗ ꯃꯇꯝ ꯁꯥꯡꯅ ꯀꯦꯝꯞ ꯇꯧꯕ ꯑꯃꯗꯤ ꯎꯅꯕꯒꯤ ꯑꯌꯥꯕ ꯄꯤꯔꯛꯇꯦ ꯍꯥꯏꯕꯒꯤ ꯊꯧꯗꯣꯛꯁꯤꯡ ꯂꯩꯈ꯭ꯔꯦ꯫ ꯃꯁꯤꯗꯒꯤ ꯈꯪꯕ ꯉꯝꯂꯤꯕꯗꯤ ꯁꯦꯟꯇ꯭ꯔꯦꯜ ꯂꯤꯗꯔꯁꯤꯡꯅ ꯃꯅꯤꯄꯨꯔꯒꯤ MLA ꯃꯤꯅꯤꯁꯇꯔꯁꯤꯡꯕꯨ ꯂꯨꯝꯅ ꯂꯧꯗꯦ ꯍꯥꯏꯕꯅꯤ꯫ ꯍꯧꯖꯤꯛ ꯊꯣꯛꯂꯤꯕ ꯏꯔꯥꯡ ꯑꯁꯤꯒꯤ ꯃꯇꯥꯡꯗꯁꯨ ꯁꯦꯟꯇ꯭ꯔꯦꯜ ꯂꯤꯗꯔꯁꯤꯡꯅ ꯂꯨꯝꯅ ꯂꯧꯗꯦ ꯍꯥꯏꯕꯒꯤ ꯈꯨꯗꯝꯅꯤ꯫ ꯁ꯭ꯇꯦꯠ ꯑꯁꯤꯒꯤ ꯂꯩꯉꯥꯛꯂꯣꯟ ꯄꯥꯏꯕꯗ ꯌꯥꯎꯔꯤꯕ ꯔꯨꯂꯤꯡ MLA ꯃꯤꯅꯤꯁꯇꯔꯁꯤꯡꯅ ꯁꯦꯟꯇ꯭ꯔꯦꯜ ꯂꯤꯗꯔꯁꯤꯡ ꯎꯅꯅꯕ ꯑꯦꯄꯣꯏꯟꯠꯃꯦꯟꯠ ꯂꯧꯅꯕ ꯍꯣꯠꯅꯕꯗ ꯃꯇꯝ ꯁꯥꯡꯅ ꯆꯪꯍꯟꯕ ꯑꯃꯗꯤ ꯎꯅꯕꯒꯤ ꯑꯌꯥꯕ ꯄꯤꯔꯛꯇꯦ ꯍꯥꯏꯕꯒꯤ ꯊꯧꯗꯣꯛꯁꯤꯡ ꯑꯁꯤ ꯀꯔꯤꯗꯒꯤ ꯑꯣꯏꯔꯛꯈꯤꯕꯅꯣ ꯍꯥꯏꯕ ꯇꯥꯔꯕꯗꯤ, MLA ꯑꯃꯁꯨꯡ ꯃꯤꯅꯤꯁꯇꯔꯁꯤꯡꯒꯤ ꯃꯐꯝꯗ ꯄꯣꯂꯤꯇꯤꯀꯦꯜ ꯏꯝꯃꯦꯆ꯭ꯌꯣꯔ ꯑꯣꯏꯕ, ꯁꯤꯟꯁꯤꯌꯔꯤꯇꯤ ꯂꯩꯇꯕ, ꯇ꯭ꯔꯥꯟꯁꯄꯦꯔꯦꯟꯁꯤ ꯑꯃꯁꯨꯡ ꯑꯦꯀꯥꯎꯟꯇꯦꯕꯤꯂꯤꯇꯤ ꯂꯩꯇꯕꯒ ꯂꯣꯏꯅꯅ ꯃꯁꯥꯒꯤ ꯃꯊꯧ ꯃꯁꯛ ꯈꯪꯗꯕꯗꯒꯤꯅꯤ꯫ ꯂꯣꯏꯅꯅ ꯃꯈꯣꯏ ꯃꯈꯣꯏꯒꯤ ꯑꯣꯏꯕ ꯃꯊꯧ ꯄꯥꯡꯊꯣꯛꯅꯕ ꯍꯣꯠꯅꯕꯒꯤ ꯃꯍꯨꯠ ꯑꯃꯅ ꯑꯃꯕꯨ ꯊꯥꯖꯅꯗꯕ ꯑꯃꯗꯤ ꯃꯔꯨ ꯑꯣꯏꯅ ꯂꯩꯉꯥꯛ ꯏꯟꯊꯨꯔꯒ ꯃꯈꯣꯏꯅ ꯂꯩꯉꯥꯛꯀꯤ ꯆꯨꯛꯂꯤ ꯄꯥꯏꯅꯕ ꯍꯣꯠꯅꯕ ꯄꯣꯂꯤꯇꯤꯀꯦꯜ ꯀꯟꯁꯄꯤꯔꯦꯟꯁꯤ ꯑꯣꯏꯕꯗꯒꯤ ꯁꯦꯟꯇ꯭ꯔꯦꯜ ꯂꯤꯗꯔꯁꯤꯡꯅ ꯃꯈꯣꯏꯕꯨ ꯂꯨꯝꯅ ꯂꯧꯗꯕꯅꯤ ꯂꯧꯏ꯫ ꯁ꯭ꯇꯦꯠ ꯑꯁꯤꯒꯤ ꯔꯨꯂꯤꯡꯕꯨ ꯑꯣꯏꯔꯣ, ꯑꯣꯄꯣꯖꯤꯁꯟꯕꯨ ꯑꯣꯏꯔꯣ, MLAꯁꯤꯡꯒꯤ ꯃꯐꯝꯗ ꯃꯤꯅꯤꯁꯇꯔ ꯑꯣꯏꯗ꯭ꯔꯕ ꯅꯠꯇ꯭ꯔꯒꯅ ꯂꯩꯉꯥꯛꯂꯣꯟꯒꯤ ꯆꯨꯛꯂꯤ ꯄꯥꯏꯗ꯭ꯔꯕꯗꯤ ꯂꯩꯕꯥꯛ ꯃꯤꯌꯥꯝꯒꯤ ꯊꯕꯛ ꯇꯧꯕ ꯉꯝꯗꯕꯒꯤ ꯃꯑꯣꯡ ꯎꯕ ꯐꯪꯂꯤꯕꯁꯤ ꯂꯥꯏꯕꯛ ꯊꯤꯕꯅꯤ꯫ MLAꯁꯤꯡꯅ ꯅꯤꯡꯁꯤꯡꯕ ꯌꯥꯕꯗꯤ MLA ꯑꯃꯁꯨꯡ ꯃꯤꯅꯤꯁꯇꯔ ꯑꯣꯏꯗ꯭ꯔꯕꯁꯨ ꯂꯩꯕꯥꯛ ꯃꯤꯌꯥꯝꯒꯤ ꯌꯥꯏꯐꯅꯕ ꯑꯉꯝꯕ ꯊꯥꯛꯇ ꯊꯕꯛ ꯇꯧꯕ ꯌꯥꯏ꯫ ꯃꯥꯂꯦꯝꯒꯤ ꯂꯩꯕꯥꯛꯁꯤꯡꯗ ꯐꯥꯎꯈꯤꯕ ꯂꯨꯆꯤꯡꯕ ꯀꯌꯥ ꯃꯤꯈꯜ ꯊꯦꯡꯅꯗꯅ ꯃꯔꯩꯕꯥꯛ ꯃꯤꯌꯥꯝꯒꯤ ꯌꯥꯏꯐꯅꯕ ꯍꯣꯠꯅꯕꯗ ꯀꯠꯊꯣꯛꯄꯇꯅ ꯃꯊꯧꯗꯥꯡ ꯑꯣꯏꯈꯤꯕ ꯁꯛꯅꯥꯏꯔꯕ ꯃꯤꯑꯣꯏ ꯀꯌꯥ ꯂꯩꯈꯤ꯫ ꯃꯈꯣꯏꯁꯤꯡ ꯑꯗꯨꯒꯤ ꯃꯐꯝꯗ ꯃꯥꯒꯤ ꯃꯥꯒꯤ ꯂꯩꯕꯥꯛ ꯑꯃꯗꯤ ꯃꯥꯂꯦꯝꯒꯤ ꯃꯤꯌꯥꯝ ꯄꯨꯝꯅꯃꯛ ꯂꯨꯆꯤꯡꯕ ꯑꯃ ꯑꯣꯏꯅ ꯑꯋꯥꯡꯕ ꯊꯥꯛꯇ ꯏꯀꯥꯏ ꯈꯨꯝꯅꯩ꯫ ꯑꯗꯨꯕꯨ ꯏꯟꯗꯤꯌꯥꯒꯤ ꯑꯋꯥꯡ ꯅꯣꯡꯄꯣꯛ ꯆꯤꯗꯥꯏꯗ ꯂꯩꯔꯤꯕ ꯕꯣꯔꯗꯔ ꯁ꯭ꯇꯦꯠ ꯑꯃ ꯑꯣꯏꯔꯤꯕ ꯃꯅꯤꯄꯨꯔꯒꯤ ꯄꯣꯂꯤꯇꯤꯁꯤꯌꯟꯅꯤ ꯍꯥꯏꯔꯤꯕꯁꯤꯡꯅ ꯂꯩꯉꯥꯛ ꯄꯥꯏꯗ꯭ꯔꯕꯗꯤ ꯃꯤꯌꯥꯝꯒꯤ ꯌꯥꯏꯐꯅꯕ ꯊꯕꯛ ꯇꯧꯕ ꯉꯝꯗꯕꯒꯨꯝ ꯂꯧꯕꯅ ꯑꯌꯥꯝꯕ ꯎꯕ ꯐꯪꯂꯤ꯫ ꯃꯈꯣꯏꯁꯤꯡ ꯑꯁꯤꯒꯤ ꯃꯔꯛꯇ ꯃꯤꯌꯥꯝꯒꯤ ꯃꯤꯍꯨꯠ ꯑꯣꯏꯔꯒ ꯂꯩꯕꯥꯛ ꯃꯤꯌꯥꯝꯒꯤ ꯁꯤꯡꯊꯥꯅꯤꯡꯉꯥꯏ ꯑꯣꯏꯕ ꯃꯁꯛ ꯈꯔꯗꯤ ꯇꯧꯔꯝꯒꯦ ꯈꯟꯕꯒꯤ ꯃꯍꯨꯠꯇ MLA minister ꯑꯣꯏꯔꯒ ꯁꯦꯟꯖꯥ ꯊꯨꯝꯖꯥ ꯆꯠꯊꯗꯨꯅ ꯃꯁꯥꯒꯤ ꯄꯨꯀꯩ ꯂꯟꯒꯩ ꯆꯣꯟꯅꯕ ꯍꯣꯠꯅꯒꯅꯤ ꯈꯜꯂꯤ꯫ ꯄꯣꯂꯤꯇꯤꯛꯁ ꯍꯥꯏꯕ ꯑꯋꯥꯡꯕ ꯊꯥꯛꯀꯤ ꯁꯤꯟꯐꯝ ꯑꯁꯤꯕꯨ ꯂꯂꯣꯟꯄꯣꯠ ꯑꯣꯏꯅ ꯂꯧꯕ ꯌꯥꯎꯗꯕ ꯅꯠꯇꯦ꯫ ꯃꯁꯤꯃꯛꯅ ꯂꯝꯗꯝ ꯑꯁꯤꯒꯤ ꯄꯣꯂꯤꯇꯤꯁꯤꯌꯟꯁꯤꯡꯕꯨ ꯃꯤꯌꯥꯝꯅ ꯏꯀꯥꯏ ꯈꯨꯝꯅꯕ ꯎꯠꯄꯒꯤ ꯃꯍꯨꯠ ꯐꯝ ꯄꯥꯝꯕ, ꯁꯦꯟꯖꯥ ꯊꯨꯝꯖꯥ ꯇꯧꯕ, ꯐꯦꯚꯣꯔꯤꯇꯤꯖꯝ, ꯅꯦꯄꯣꯇꯤꯖꯝ ꯑꯃꯗꯤ ꯑꯆꯥꯟ ꯃꯤꯔꯥꯏ ꯅꯥꯏꯕ ꯑꯣꯏꯅ ꯂꯧꯅꯕ꯭ꯔꯥ ꯍꯥꯏꯕꯁꯤꯅꯤ꯫ ꯃꯅꯤꯄꯨꯔꯒꯤ ꯍꯧꯖꯤꯛ ꯑꯣꯏꯔꯕ ꯂꯨꯔꯕ ꯇꯥꯟꯐꯝ ꯑꯁꯤꯗ ꯂꯦꯖꯤꯁꯂꯦꯆꯔꯁꯤꯡꯅ ꯗꯤꯜꯂꯤꯗ ꯆꯠꯇꯨꯅ ꯀꯥꯡꯕꯨ ꯃꯔꯤ ꯊꯣꯛꯅ ꯊꯣꯛꯅ ꯁꯦꯟꯇ꯭ꯔꯦꯜ ꯂꯤꯗꯔꯁꯤꯡꯒ ꯎꯅꯅꯕ ꯍꯣꯠꯅꯔꯤꯕ ꯑꯁꯤꯗ ꯊꯣꯛꯂꯤꯕ ꯋꯥꯊꯣꯛ ꯑꯁꯤꯒꯤ ꯋꯥꯔꯣꯏꯁꯤꯟ ꯄꯨꯔꯛꯅꯕ ꯀꯥꯡꯕꯨ ꯑꯃꯅ ꯂꯩꯉꯥꯛꯂꯣꯟ ꯄꯥꯏꯅꯕ ꯃꯤꯅꯤꯁꯇꯔ ꯑꯣꯏꯍꯟꯕꯤꯌꯨ ꯍꯥꯏꯕꯒꯤ ꯄꯣꯂꯤꯇꯤꯀꯦꯜ ꯂꯣꯕꯤ ꯆꯠꯊꯅꯕ ꯍꯣꯠꯅꯔꯤꯕ꯭ꯔꯥ? ꯑꯃꯔꯣꯝꯗꯅ ꯅꯥꯒꯥ MLAꯁꯤꯡꯒ ꯀꯥꯡꯕꯨꯅ ꯀꯨꯀꯤꯒꯤ ꯋꯥꯔꯣꯏꯁꯤꯟ ꯄꯨꯔꯛꯅꯕ ꯍꯣꯠꯅꯕꯗ ꯀꯨꯀꯤꯁꯤꯡꯒꯤ ꯁꯦꯄꯔꯦꯠ ꯑꯦꯗꯃꯤꯅꯤꯁꯇ꯭ꯔꯦꯁꯟ ꯁꯦꯝꯕ ꯅꯠꯇ꯭ꯔꯒꯅ ꯀꯨꯀꯤꯁꯤꯡꯒꯤ ꯑꯣꯏꯕ ꯄꯣꯂꯤꯇꯤꯀꯦꯜ ꯁꯦꯇꯜꯃꯦꯟ ꯑꯃ ꯄꯨꯔꯛꯄꯗ ꯅꯥꯒꯥꯁꯤꯡꯒꯤ ꯑꯦꯔꯤꯌꯥ ꯌꯥꯎꯔꯕꯗꯤ ꯅꯥꯒꯥ MLAꯁꯤꯡꯕꯨ ꯌꯥꯕ ꯉꯝꯂꯣꯏ ꯍꯥꯏꯕꯒꯤ ꯄ꯭ꯔꯦꯁꯔ ꯄꯤꯅꯕꯅꯤ꯫ ꯑꯃꯔꯣꯝꯗ ꯀꯨꯀꯤ MLA 10 team ꯑꯃ ꯍꯥꯟꯅꯗꯒꯤ ꯗꯤꯜꯂꯤꯗ ꯀꯦꯝꯞ ꯇꯧꯗꯨꯅ ꯂꯩꯔꯛꯂꯤꯕꯁꯤꯡ ꯑꯗꯨꯅ ꯃꯈꯣꯏꯒꯤ ꯁꯦꯄꯔꯦꯠ ꯑꯦꯗꯃꯤꯅꯤꯁꯇ꯭ꯔꯦꯁꯟ ꯅꯠꯇ꯭ꯔꯒꯅ ꯇꯦꯔꯤꯇꯣꯔꯤꯌꯦꯜ ꯀꯥꯎꯟꯁꯤꯜꯒꯤ ꯗꯤꯃꯥꯟ ꯐꯪꯍꯟꯕꯤꯅꯕ ꯁꯦꯟꯇ꯭ꯔꯦꯜ ꯂꯤꯗꯔꯁꯤꯡꯗ ꯍꯥꯏꯖ ꯅꯣꯟꯖꯗꯨꯅ ꯇꯛꯁꯤꯟꯅꯕꯅꯤ꯫ ꯃꯅꯤꯄꯨꯔꯒꯤ ꯄꯣꯂꯤꯇꯤꯁꯤꯌꯟꯁꯤꯡꯒꯤ ꯃꯐꯝꯗ ꯃꯔꯩꯕꯥꯛ ꯑꯃꯗꯤ ꯃꯔꯝꯗꯝ ꯃꯤꯌꯥꯝꯕꯨ ꯊꯃꯣꯏ ꯁꯦꯡꯅ ꯅꯨꯡꯁꯤꯕ ꯉꯝꯕ ꯑꯃꯗꯤ ꯑꯄꯨꯟꯕꯒꯤ ꯁꯛꯇꯝ ꯉꯥꯛꯅꯕ ꯍꯣꯠꯅꯕꯗ ꯊꯋꯥꯏ ꯊꯥꯕ ꯉꯝꯕꯒꯤ ꯊꯧꯅꯥ ꯂꯤꯡꯖꯦꯜ ꯂꯩꯕ ꯇꯥꯔꯕꯗꯤ ꯁꯦꯟꯇ꯭ꯔꯦꯜ ꯂꯤꯗꯔꯁꯤꯡꯗ ꯅꯠꯇꯅ ꯑꯇꯣꯞꯄ ꯀꯥꯡꯂꯨꯞ ꯐꯨꯔꯨꯞ ꯑꯃꯠꯇꯅ ꯑꯄꯨꯟꯕꯒꯤ ꯁꯛꯇꯝꯗ ꯁꯤꯡꯅꯕ ꯉꯝꯂꯣꯏ꯫ ꯑꯁꯤꯒꯨꯝꯕ ꯄꯣꯂꯤꯇꯤꯁꯤꯌꯟ ꯂꯨꯆꯤꯡꯕꯁꯤꯡ ꯂꯩꯔꯛꯄ ꯃꯇꯝꯗ ꯂꯩꯕꯥꯛ ꯑꯁꯤꯒꯤꯇ ꯅꯠꯇꯅ ꯃꯥꯂꯦꯝꯒꯤ ꯃꯤꯌꯥꯝꯅ ꯃꯅꯤꯄꯨꯔꯒꯤ ꯄꯣꯂꯤꯇꯤꯁꯤꯌꯟ ꯂꯨꯆꯤꯡꯕꯁꯤꯡꯕꯨ ꯑꯋꯥꯡꯕ ꯊꯥꯛꯇ ꯏꯀꯥꯏ ꯈꯨꯝꯅꯕ ꯎꯠꯅꯔꯛꯀꯅꯤ꯫ ꯂꯣꯏꯅꯅ ꯁ꯭ꯇꯦꯠ ꯑꯁꯤ ꯆꯥꯎꯈꯠꯄꯒꯤ ꯃꯥꯏꯀꯩꯗ ꯈꯨꯃꯥꯡ ꯆꯥꯎꯁꯤꯟꯕ ꯉꯝꯗꯨꯅ ꯇꯪꯗꯨ ꯂꯩꯇꯥꯕ ꯆꯤꯟꯖꯥꯛꯇ ꯃꯤꯈꯥ ꯄꯣꯟꯗꯕ ꯂꯝꯗꯝ ꯑꯣꯏꯍꯟꯕ ꯉꯝꯒꯅꯤ꯫ ꯃꯅꯤꯄꯨꯔꯒꯤ ꯂꯩꯉꯥꯛꯄꯁꯤꯡꯅ ꯃꯔꯩꯕꯥꯛ ꯃꯔꯝꯗꯝꯒꯤ ꯑꯄꯨꯟꯕꯒꯤ ꯁꯛꯇꯝ ꯉꯥꯛꯅꯕ ꯍꯣꯠꯅꯕꯗ ꯑꯇꯩ ꯂꯨꯆꯤꯡꯕꯁꯤꯡꯒꯤ ꯐꯤꯖꯤ ꯐꯤꯅꯥ ꯌꯥꯜꯂꯒ ꯉꯥꯛꯀꯗꯕ ꯅꯠꯇꯦ꯫ ꯅꯈꯣꯏꯒꯤ ꯅꯊꯧꯅꯥ ꯅꯔꯤꯡꯖꯦꯜꯅ ꯔꯝꯗꯝ ꯉꯥꯛꯀꯗꯕꯅꯤ꯫ ꯑꯗꯨꯒ ꯑꯔꯣꯏꯕꯒꯤ ꯑꯞꯗꯦꯠ ꯑꯁꯤꯅ ꯄꯥꯟꯗꯝꯗꯒꯤ ꯂꯧꯈꯠꯆꯒꯦ꯫ ꯇꯨꯔꯦꯜꯁꯤꯡ ꯄꯥꯊꯣꯔꯛꯇꯨꯅ ꯃꯐꯝ ꯀꯌꯥ ꯏꯁꯤꯡ ꯊꯨꯝꯖꯤꯟꯈ꯭ꯔꯦ꯫ ꯇꯨꯔꯦꯜꯒꯤ ꯂꯣꯛꯅꯨꯡꯁꯤꯡ ꯅꯤꯡꯊꯤꯅ ꯁꯦꯡꯗꯣꯛꯄꯒꯤ ꯄ꯭ꯔꯣꯖꯦꯛ ꯑꯊꯨꯕꯗ ꯄꯥꯏꯈꯠꯄ ꯇꯉꯥꯏ ꯐꯗ꯭ꯔꯦ, ꯁꯨꯁꯤꯟꯗ꯭ꯔꯣ꯫ ꯍꯌꯦꯡꯗꯒꯤ ꯅꯨꯃꯤꯠ 3ꯅꯤ ꯁ꯭ꯀꯨꯜ ꯁꯨꯇꯤ ꯂꯥꯎꯊꯣꯛꯈ꯭ꯔꯦ꯫ ꯍꯌꯦꯡꯗꯒꯤ ꯅꯨꯃꯤꯠ ꯅꯤꯅꯤ ꯁ꯭ꯀꯨꯜ ꯁꯨꯇꯤ ꯂꯥꯎꯊꯣꯛꯈ꯭ꯔꯦ꯫ ꯃꯅꯤꯄꯨꯔꯒꯤ ꯃꯔꯨꯑꯣꯏꯕ ꯇꯨꯔꯦꯜꯁꯤꯡꯒꯤ ꯏꯁꯤꯡ ꯏꯃꯥꯏ ꯈꯨꯗꯣꯡꯊꯤꯕ ꯌꯥꯕ ꯆꯥꯡꯗꯒꯤ ꯃꯊꯛꯇ ꯆꯦꯜꯂꯛꯄꯅ ꯁ꯭ꯇꯦꯠ ꯂꯩꯉꯥꯛꯅ ꯃꯍꯩꯔꯣꯏ ꯑꯃꯗꯤ ꯑꯣꯖꯥꯁꯤꯡꯒꯤ ꯆꯦꯛꯁꯤꯟ ꯊꯧꯔꯥꯡ ꯑꯃ ꯑꯣꯏꯅ ꯍꯌꯦꯡ ꯖꯨꯂꯥꯏ 3 ꯑꯃꯁꯨꯡ 4 ꯒꯣꯚꯔꯟꯃꯦꯟꯠ ꯑꯦꯗꯦꯗ, ꯄ꯭ꯔꯥꯏꯚꯦꯠ ꯑꯃꯗꯤ ꯁꯦꯟꯇ꯭ꯔꯦꯜ ꯁ꯭ꯀꯨꯜꯁꯤꯡ ꯁꯨꯇꯤ ꯂꯥꯎꯊꯣꯛꯈ꯭ꯔꯦ꯫ ꯗꯥꯏꯔꯦꯛꯇꯔ ꯑꯦꯗꯨꯀꯦꯁꯟ ꯑꯦꯁꯅ ꯊꯣꯛꯈꯤꯕ ꯑꯣꯔꯗꯔ ꯑꯃꯅ ꯁ꯭ꯀꯨꯜ ꯅꯨꯃꯤꯠ 2ꯅꯤ ꯁꯨꯇꯤ ꯂꯥꯎꯊꯣꯛꯈꯤꯕꯒ ꯂꯣꯏꯅꯅ ꯗꯤꯄꯥꯔꯠꯃꯦꯟꯠ ꯑꯁꯤꯒꯤ ꯃꯈꯥꯗ ꯂꯩꯔꯤꯕ ꯖꯣꯅꯦꯜ ꯑꯦꯗꯨꯀꯦꯁꯟ ꯑꯣꯐꯤꯁꯔ, DIꯁꯤꯡꯅ ꯃꯥꯒꯤ ꯃꯥꯒꯤ ꯖꯨꯔꯤꯁꯗꯤꯛꯁꯟꯁꯤꯡꯒꯤ ꯃꯔꯤ ꯂꯩꯅꯕꯁꯤꯡꯗ ꯈꯪꯍꯟꯅꯕ ꯑꯃꯗꯤ ꯂꯧꯈꯠꯄ ꯌꯥꯕ ꯆꯦꯛꯁꯤꯟ ꯊꯧꯔꯥꯡ ꯂꯧꯈꯠꯅꯕꯁꯨ ꯈꯪꯍꯟꯈ꯭ꯔꯦ꯫ ꯅꯣꯡꯃ ꯅꯤꯅꯤ ꯑꯁꯤꯗ ꯇꯥꯈꯤꯕ ꯅꯣꯡꯅ ꯃꯔꯝ ꯑꯣꯏꯔꯒ ꯃꯅꯤꯄꯨꯔꯒꯤ ꯃꯔꯨꯑꯣꯏꯕ ꯇꯨꯔꯦꯜꯁꯤꯡ ꯑꯀꯤꯕ ꯊꯥꯛꯇ ꯆꯦꯟꯕꯒ ꯂꯣꯏꯅꯅ ꯃꯐꯝ ꯀꯌꯥ ꯏꯁꯤꯡ ꯊꯨꯝꯖꯤꯟꯕ ꯍꯧꯔꯦ꯫ ꯂꯣꯏꯅꯅ ꯏꯀꯨꯏ ꯀꯨꯏꯗ꯭ꯔꯤꯉꯩꯗ ꯇꯨꯔꯦꯜꯒꯤ ꯂꯧꯅꯝꯕꯥꯟ ꯀꯥꯏꯗꯨꯅ ꯆꯥꯎꯅ ꯏꯁꯤꯡ ꯏꯆꯥꯎꯒꯤ ꯑꯋꯥꯕ ꯅꯪꯈꯤꯕ ꯈꯨꯔꯥꯏꯒꯤ ꯃꯐꯝ ꯀꯌꯥ ꯑꯃꯨꯛ ꯍꯟꯅ ꯇꯨꯔꯦꯜꯒꯤ ꯂꯧꯅꯝꯕꯥꯜꯁꯤꯡ ꯏꯁꯤꯡ ꯄꯥꯊꯣꯔꯛꯄ ꯑꯃꯗꯤ ꯏꯐꯨꯠ ꯐꯥꯎꯔꯛꯄꯅ ꯃꯤꯌꯥꯝꯗ ꯍꯦꯟꯅ ꯃꯤꯄꯥꯏꯕ ꯄꯣꯛꯅꯔꯦ꯫ ꯃꯅꯤꯄꯨꯔꯒꯤ ꯇꯨꯔꯦꯜꯁꯤꯡ ꯑꯁꯤꯒꯤ ꯂꯣꯛꯅꯨꯡꯁꯤꯡ ꯅꯤꯡꯊꯤꯅ ꯁꯦꯡꯗꯣꯛꯄꯒꯤ ꯄ꯭ꯔꯣꯖꯦꯛ ꯑꯃ ꯑꯊꯨꯕꯗ ꯄꯥꯏꯈꯠꯄꯒꯤ ꯇꯉꯥꯏꯐꯗꯕ ꯂꯩꯔꯦ ꯍꯥꯏꯅ ꯃꯤꯅꯤꯁꯇꯔ L ꯁꯨꯁꯤꯟꯗ꯭ꯔꯣꯅ ꯐꯣꯡꯗꯣꯛꯈ꯭ꯔꯦ꯫ ꯍꯧꯈꯤꯕ ꯅꯣꯡꯃ ꯅꯤꯅꯤ ꯑꯁꯤꯗ ꯆꯨꯈꯤꯕ ꯅꯣꯡꯅ ꯃꯔꯝ ꯑꯣꯏꯔꯒ ꯄꯥꯡꯒꯩ ꯂꯝꯕꯤꯒꯤ ꯈꯨꯔꯥꯏ ꯊꯥꯡꯖꯝ ꯂꯩꯀꯥꯏ, ꯁꯂꯥꯟꯊꯣꯡ ꯑꯃꯗꯤ ꯈꯨꯔꯥꯏ ꯍꯩꯀ꯭ꯔꯨ ꯃꯈꯣꯡ ꯁꯣꯌꯥꯝ ꯃꯄꯥꯗ ꯇꯨꯔꯦꯜꯒꯤ ꯂꯧꯅꯝꯕꯥꯜꯗꯒꯤ ꯏꯐꯨꯠ ꯐꯥꯎꯔꯛꯇꯨꯅ ꯂꯝꯕꯤꯗ ꯏꯁꯤꯡ ꯆꯦꯟꯁꯤꯟꯕ ꯍꯧꯔꯛꯂꯦ꯫ ꯅꯥꯀꯜ ꯑꯃꯔꯣꯝꯗ ꯈꯨꯔꯥꯏ ꯊꯧꯗꯥꯝ ꯂꯩꯀꯥꯏ, ꯈꯨꯔꯥꯏ ꯊꯥꯡꯖꯝ ꯂꯩꯀꯥꯏ, ꯂꯩꯅꯤꯡꯊꯧ ꯑꯋꯥꯡꯕ ꯂꯥꯏꯕꯨꯡ ꯑꯃꯗꯤ ꯇꯦꯂꯤꯄꯇꯤꯒꯤ ꯃꯐꯝꯁꯤꯡꯗꯁꯨ ꯇꯨꯔꯦꯜꯒꯤ ꯏꯃꯥꯏ ꯄꯥꯊꯣꯔꯛꯇꯨꯅ ꯏꯁꯤꯡ ꯊꯨꯝꯖꯤꯟꯕ ꯍꯧꯔꯛꯂꯦ꯫ ꯏꯁꯤꯡꯒꯤ ꯏꯐꯨꯠ ꯐꯥꯎꯔꯛꯄꯁꯤꯡ ꯑꯁꯤ ꯊꯤꯡꯅꯅꯕ ꯃꯤꯌꯥꯝꯒꯤ ꯃꯇꯦꯡꯒ ꯂꯣꯏꯅꯅ ꯂꯩꯉꯥꯛꯀꯤ ꯃꯥꯏꯀꯩꯗꯒꯤ ꯇꯨꯔꯦꯜꯒꯤ ꯂꯧꯅꯝꯕꯥꯜꯁꯤꯡ ꯊꯣꯡꯒꯠꯄꯒꯤ ꯊꯕꯛ ꯀꯟꯅ ꯄꯥꯏꯈꯠꯂꯤ꯫ ꯃꯃꯥꯡꯗ ꯑꯃꯨꯛꯇ ꯊꯣꯛꯈꯤꯗ꯭ꯔꯤꯕ ꯃꯑꯣꯡꯗ ꯅꯣꯡꯃ ꯅꯤꯅꯤ ꯅꯣꯡ ꯆꯨꯕꯒ ꯏꯆꯥꯎ ꯊꯣꯛꯂꯤꯕ ꯑꯁꯤꯃꯛ ꯇꯨꯔꯦꯜ ꯈꯣꯡꯅꯨꯡ ꯊꯦꯡꯒꯠꯂꯛꯄꯅꯤ ꯂꯧꯏ꯫ ꯇꯝꯄꯥꯛꯇ ꯅꯣꯡ ꯇꯥꯗ꯭ꯔꯕꯁꯨ ꯆꯤꯡꯗ ꯅꯣꯡ ꯇꯥꯔꯕꯗꯤ ꯆꯤꯡꯗꯒꯤ ꯆꯦꯟꯊꯔꯛꯄ ꯅꯨꯡ ꯂꯩꯉꯣꯏꯁꯤꯡꯅ ꯇꯨꯔꯦꯜꯒꯤ ꯈꯣꯡꯅꯨꯡꯁꯤꯡ ꯑꯁꯤ ꯊꯦꯜꯂꯛꯄꯅꯤ ꯍꯥꯏꯔꯤ꯫ ꯂꯣꯏꯅꯅ ꯇꯨꯔꯦꯜꯒꯤ ꯇꯣꯔꯕꯥꯟꯗ ꯌꯨꯝ ꯀꯩ ꯁꯥꯖꯤꯟꯗꯨꯅ ꯂꯩꯁꯤꯟꯕꯁꯤꯡ ꯑꯁꯤꯅꯁꯨ ꯏꯆꯥꯎꯗ ꯆꯥꯎꯅ ꯃꯇꯦꯡ ꯄꯥꯡꯕꯅ ꯇꯣꯔꯕꯥꯟꯗ ꯁꯥꯖꯤꯜꯂꯤꯕꯁꯤꯡ ꯍꯣꯡꯗꯣꯛꯄꯤꯅꯕ ꯃꯤꯅꯤꯁꯇꯔ ꯁꯨꯁꯤꯟꯗ꯭ꯔꯣꯅ ꯑꯄꯤꯜ ꯇꯧꯈꯤ꯫ ꯅꯥꯀꯜ ꯑꯃꯔꯣꯝꯗ ꯍꯧꯈꯤꯕ ꯃꯦ ꯑꯃꯗꯤ ꯖꯨꯟ ꯊꯥꯒꯤ ꯂꯣꯟꯅꯕꯗ ꯅꯣꯔꯊ AOCꯒꯤ ꯃꯥꯏꯀꯩꯗ ꯂꯩꯕ ꯃꯤꯌꯥꯝꯅ ꯅꯪꯈꯤꯕ ꯏꯆꯥꯎꯒꯤ ꯑꯋꯥꯕ ꯑꯃꯨꯛ ꯍꯟꯅ ꯅꯪꯒꯗ꯭ꯔꯥ ꯍꯥꯏꯕꯒꯤ ꯃꯤꯄꯥꯏꯕ ꯄꯣꯛꯅꯔꯦ꯫ ꯏꯀꯨꯏ ꯀꯨꯏꯗ꯭ꯔꯤꯉꯩꯒꯤ ꯃꯃꯥꯡꯗ ꯏꯆꯥꯎꯒꯤ ꯑꯋꯥꯕ ꯆꯥꯎꯅ ꯃꯥꯌꯣꯛꯅꯈ꯭ꯔꯕ ꯃꯇꯨꯡ ꯉꯁꯤ ꯅꯣꯡꯃ ꯅꯤꯅꯤ ꯑꯁꯤꯒꯤ ꯃꯃꯥꯡꯗ ꯆꯨꯈꯤꯕ ꯅꯣꯡꯅ ꯃꯔꯝ ꯑꯣꯏꯔꯒ ꯏꯝꯐꯥꯜ ꯇꯨꯔꯦꯜꯒꯤ ꯀꯦꯀ꯭ꯔꯨꯄꯥꯠ ꯃꯄꯥꯗ ꯇꯨꯔꯦꯜ ꯆꯥꯎꯅ ꯄꯥꯊꯣꯛꯇꯨꯅ ꯅꯣꯔꯊ AOCꯒꯤ ꯂꯝꯕꯤ ꯏꯁꯤꯡ ꯊꯨꯝꯖꯤꯟꯕ ꯍꯧꯔꯛꯂꯦ꯫ ꯏꯁꯤꯡ ꯑꯁꯤ ꯀꯪꯂꯥꯒꯤ ꯑꯋꯥꯡ ꯊꯪꯕ ꯊꯥꯡꯒꯄꯥꯠꯇꯁꯨ ꯆꯪꯁꯤꯜꯂꯛꯇꯨꯅ ꯍꯣꯇꯦꯜ ꯀ꯭ꯂꯥꯁꯤꯛꯀꯤ ꯃꯈꯥ ꯊꯪꯕ ꯑꯃꯗꯤ ꯈꯨꯌꯥꯊꯣꯡ ꯇ꯭ꯔꯥꯐꯤꯛ ꯑꯥꯏꯂꯦꯟꯒꯤ ꯑꯀꯣꯏꯕꯗ ꯏꯁꯤꯡ ꯊꯨꯝꯖꯤꯟꯗꯨꯅ ꯃꯤꯌꯥꯝꯅ ꯆꯠꯊꯣꯛ ꯆꯠꯁꯤꯟ ꯇꯧꯕꯗ ꯆꯥꯎꯅ ꯈꯨꯗꯣꯡꯆꯥꯗꯕ ꯃꯥꯌꯣꯛꯅꯔꯦ ꯍꯥꯏꯔꯤ꯫ ꯇꯨꯔꯦꯜꯒꯤ ꯏꯁꯤꯡ ꯏꯃꯥꯏ ꯅꯦꯝꯊꯗꯕ ꯇꯥꯔꯕꯗꯤ ꯍꯧꯈꯤꯕ ꯏꯁꯤꯡ ꯏꯆꯥꯎꯒꯨꯝ ꯅꯣꯔꯊ AOCꯒꯤ ꯃꯐꯝꯁꯤꯡ ꯏꯆꯥꯎꯒꯤ ꯑꯋꯥꯕ ꯆꯥꯎꯅ ꯃꯥꯌꯣꯛꯅꯕꯒꯤ ꯐꯤꯕꯝꯗ ꯂꯥꯛꯂꯕ ꯌꯥꯏ ꯍꯥꯏꯔꯤ꯫ ꯆꯩꯔꯛ ꯑꯁꯤꯗ ꯅ꯭ꯌꯨ ꯆꯦꯛꯀꯣꯟ ꯃꯄꯥꯒꯤ ꯏꯝꯐꯥꯜ ꯇꯨꯔꯦꯜꯁꯨ ꯄꯥꯊꯣꯔꯛꯄꯗꯒꯤ ꯀꯣꯅꯨꯡ ꯃꯃꯥꯡ ꯌꯧꯅ ꯆꯦꯛꯀꯣꯟ ꯋꯥꯡꯈꯩ ꯑꯃꯗꯤ ꯃꯁꯤꯒꯤ ꯑꯀꯣꯏꯕꯗ ꯃꯥꯏꯀꯩꯁꯤꯡꯗ ꯏꯁꯤꯡ ꯆꯦꯟꯊꯔꯛꯄ ꯍꯧꯔꯦ ꯍꯥꯏꯔꯤ꯫ ꯑꯃꯔꯣꯝꯗ ꯈꯨꯟꯗ꯭ꯔꯥꯛꯄꯝ ꯀꯦꯟꯗ꯭ꯔꯒꯤ ꯃꯅꯨꯡ ꯆꯟꯅ ꯂꯩꯕ ꯍꯔꯥꯎꯔꯧ, ꯁꯝꯕꯩ, ꯆꯤꯡꯈꯨ ꯑꯃꯗꯤ ꯌꯨꯝꯅꯥꯝ ꯈꯨꯅꯧꯒꯤ ꯃꯐꯝ ꯀꯌꯥ ꯏꯁꯤꯡ ꯊꯨꯝꯖꯤꯟꯈ꯭ꯔꯦ꯫ ꯀꯦꯟꯗ꯭ꯔ ꯑꯁꯤꯕꯨ ꯐꯥꯎꯗꯨꯅ ꯆꯦꯜꯂꯤꯕ ꯀꯣꯡꯕ ꯇꯨꯔꯦꯜꯒꯤ ꯏꯃꯥꯏ ꯄꯥꯊꯣꯔꯛꯄꯗꯒꯤ ꯈꯨꯜꯁꯤꯡ ꯑꯁꯤꯒꯤ ꯂꯧꯐꯝꯁꯤꯡ ꯏꯁꯤꯡ ꯊꯨꯝꯖꯤꯟꯕꯇ ꯅꯠꯇꯅ ꯈꯨꯜꯁꯤꯡ ꯑꯁꯤꯕꯨ ꯐꯥꯎꯔꯤꯕ ꯏꯝꯐꯥꯜꯒꯤ ꯁꯩꯀꯨꯜ ꯂꯝꯕꯤꯒꯤ ꯃꯐꯝꯁꯤꯡ ꯏꯁꯤꯡ ꯊꯨꯝꯖꯤꯟꯈ꯭ꯔꯦ꯫ ꯂꯝꯕꯤ ꯏꯁꯤꯡ ꯊꯨꯝꯖꯤꯟꯈꯤꯕ ꯑꯁꯤꯅ ꯃꯔꯝ ꯑꯣꯏꯔꯒ ꯃꯤꯌꯥꯝꯅ ꯆꯠꯊꯣꯛ ꯆꯠꯁꯤꯟꯗ ꯆꯥꯎꯅ ꯈꯨꯗꯣꯡꯆꯥꯗꯕ ꯃꯥꯌꯣꯛꯅꯕꯇ ꯅꯠꯇꯅ ꯌꯨꯝ ꯀꯩꯁꯤꯡ ꯏꯁꯤꯡ ꯆꯪꯁꯤꯜꯂꯛꯄꯅ ꯃꯈꯥ ꯇꯥꯅ ꯅꯣꯡ ꯆꯨꯔꯛꯂꯕꯗꯤ ꯏꯁꯤꯡꯒꯤ ꯏꯃꯥꯏ ꯋꯥꯡꯈꯠꯂꯛꯀꯗ꯭ꯔꯥ ꯍꯥꯏꯅ ꯃꯤꯌꯥꯝꯅ ꯃꯤꯄꯥꯏꯕ ꯄꯣꯛꯂꯤ꯫ ꯅꯥꯀꯜ ꯑꯃꯔꯣꯝꯗ ꯈꯨꯜꯁꯤꯡ ꯑꯁꯤꯒꯤ ꯂꯧꯐꯝ ꯄꯨꯝꯕ ꯏꯁꯤꯡ ꯊꯨꯝꯖꯤꯟꯈꯤꯕꯅ ꯆꯠꯊꯣꯛ ꯄꯨꯊꯣꯛꯄ ꯉꯝꯂꯣꯏꯗꯕꯒꯤ ꯐꯤꯕꯝ ꯂꯥꯛꯄꯅ ꯃꯥꯏꯀꯩ ꯑꯗꯣꯝꯒꯤ ꯂꯧꯃꯤꯁꯤꯡꯒꯤ ꯌꯦꯡꯂꯒ ꯂꯩꯉꯥꯛꯀꯤ ꯃꯥꯏꯀꯩꯗꯒꯤ ꯄꯥꯡꯕ ꯌꯥꯕ ꯃꯇꯦꯡ ꯄꯥꯡꯕꯤꯌꯨ ꯍꯥꯏꯅ ꯑꯄꯤꯜ ꯇꯧꯔꯛꯂꯤ꯫